nong mahaiba nong mase ngai ringai da kana gumba mana lak loy ko puduna chatki gani ba kari gumba ko mama mapa gi awaba ukhang masak khangdraba mama mapa bu respect tawduna chatraba machan machabu respect tawduna chatraba mioi aduna nangonda nungsi pami nangbu nungsi na nungai na thamgani haragadi ko nungsi bada makhal ani gi mioi uba phangani ba mioi amana ko ꯑꯩꯈꯣꯏꯒꯤ ꯆꯤꯟꯕꯥꯟꯒꯤ ꯂꯩ ꯑꯁꯤꯗ ꯀꯣ ꯅꯨꯡꯁꯤ ꯍꯥꯏꯕ ꯋꯥꯍꯩꯁꯦ ꯃꯇꯝ ꯄꯨꯝꯕꯗ ꯄꯨꯗꯨꯅ ꯆꯠꯄ ꯑꯎꯕ ꯈꯨꯗꯤꯡꯗ ꯄꯥꯝꯃꯤ ꯅꯨꯡꯁꯤ ꯍꯥꯏꯕ ꯋꯥꯍꯩꯁꯦ ꯍꯥꯏꯕ ꯑꯗꯨꯒ ꯑꯅꯤꯁꯨꯕꯗꯅ ꯑꯩꯈꯣꯏꯒꯨꯝꯕ ꯀꯣ ꯅꯨꯡꯁꯤꯗꯤ ꯅꯨꯡꯁꯤꯕ ꯊꯃꯣꯏꯗꯒꯤ ꯅꯨꯡꯁꯤꯕ ꯀꯣ ꯑꯗꯨꯃꯛꯄꯨ ꯊꯃꯣꯏ ꯑꯁꯤꯗ ꯈꯟꯖꯕ ꯅꯣꯡꯃꯗꯤ ꯁꯣꯏꯗꯅ ꯍꯥꯏꯒꯅꯤꯀꯣ ꯅꯣꯡꯃꯗꯤ ꯁꯣꯏꯗꯅ ꯐꯣꯡꯗꯣꯛꯀꯅꯤꯀꯣ ꯃꯥꯒꯤ ꯃꯐꯝꯗ ꯃꯁꯤ ꯍꯥꯏꯔꯗꯨꯅ ꯑꯗꯨꯝ ꯈꯟꯗꯨꯅ ꯂꯩꯕꯗꯀꯣ ꯃꯁꯤꯒꯤ ꯅꯣꯡꯃ ꯍꯥꯏꯕ ꯅꯣꯡꯃꯁꯦ ꯑꯩꯈꯣꯏꯒꯤ ꯄꯨꯟꯁꯤꯗ ꯂꯥꯛꯂꯣꯏꯕ ꯀꯩꯗꯧꯉꯩꯗ ꯅꯣꯡꯃ ꯍꯥꯏꯕ ꯅꯣꯡꯃꯁꯦ ꯉꯥꯏꯔꯤꯉꯩꯗ ꯀꯅꯥꯒꯨꯝꯕ ꯑꯃꯅ ꯂꯥꯛꯂꯣꯏꯕꯀꯣ ꯄꯨꯗꯨꯅ ꯆꯠꯈꯤꯒꯅꯤꯕ ꯍꯦ ꯒꯥꯏꯁ ꯉꯁꯤꯁꯨ ꯅꯨꯡꯁꯤꯈ꯭ꯔꯕ ꯋꯥꯔꯤ ꯑꯃ ꯄꯨꯗꯨꯅ ꯂꯥꯛꯆꯔꯤ ꯀꯔꯤꯒꯨꯝꯕ ꯑꯩꯒꯤ ꯋꯥꯔꯤ ꯑꯁꯤꯅ ꯅꯨꯡꯉꯥꯏꯕꯤꯕ ꯊꯣꯛꯂꯒꯗꯤ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤ ꯁꯕꯁꯀ꯭ꯔꯥꯏꯕ ꯇꯧꯕꯤꯔꯝꯃꯨ ꯑꯩꯒꯤ ꯋꯥꯔꯤ ꯑꯁꯤꯅ ꯍꯧꯗ꯭ꯔꯤꯉꯩꯗ ꯃꯌꯥꯝꯗ ꯀꯔꯤꯒꯨꯝꯕ ꯑꯃꯇꯪ ꯍꯪꯖꯒꯦ ꯑꯩꯈꯣꯏꯒꯤꯀꯣ ꯇꯥꯏꯕꯪꯄꯥꯜ ꯑꯁꯤꯗ ꯁ꯭ꯇꯦꯠ ꯈꯨꯗꯤꯡꯃꯛꯇ ꯚꯤꯂꯦꯖ ꯈꯨꯗꯤꯡꯃꯛꯇ ꯁꯤꯇꯤ ꯈꯨꯗꯤꯡꯃꯛꯇ ꯃꯐꯝ ꯑꯃꯃꯝ ꯂꯩꯕ ꯅꯈꯣꯏꯒꯤ ꯈꯨꯟꯅꯥꯏꯗꯁꯨ ꯅꯈꯣꯏꯒꯤ ꯈꯨꯜꯂꯛꯇꯁꯨ ꯃꯐꯝ ꯑꯃꯃꯝ ꯂꯩꯕ ꯑꯩꯈꯣꯏꯒꯤ ꯃꯐꯝ ꯑꯁꯤꯗꯀꯣ ꯃꯤ 50 ꯈꯪꯗꯦ ꯆꯥꯝꯃ ꯈꯪꯗꯦ 1,000 ꯈꯪꯗꯦ 2,000 ꯈꯪꯗꯦꯀꯣ ꯃꯤ 50 ꯆꯠꯂꯒꯗꯤꯀꯣ 50 ꯍꯜꯂꯛꯀꯅꯤꯕ ꯃꯤ ꯑꯃ ꯍꯦꯟꯗꯨꯅ ꯑꯗꯨꯝ ꯃꯇꯝ ꯄꯨꯝꯕꯗ ꯍꯜꯂꯛꯀꯅꯤꯕ ꯑꯗꯨꯒ ꯃꯗꯨꯒꯤ ꯃꯐꯝ ꯑꯗꯨꯒ ꯃꯤ 100 ꯆꯠꯄ ꯊꯣꯛꯂꯒꯗꯤꯀꯣ ꯃꯤ 100ꯒ ꯑꯃ ꯍꯜꯂꯛꯀꯅꯤꯕ ꯑꯗꯨꯒ ꯃꯤ 1,000 ꯆꯠꯂꯦ ꯈꯜꯂꯁꯤꯕ ꯃꯗꯨꯒꯤ ꯃꯐꯝ ꯑꯗꯨꯗ ꯃꯤ 1,000ꯒ ꯃꯤ ꯑꯃ ꯍꯟꯅ ꯂꯥꯛꯀꯅꯤꯕ ꯃꯤ ꯑꯃ ꯃꯇꯝ ꯄꯨꯝꯕꯗꯀꯣ ꯍꯦꯟꯅ ꯂꯥꯛꯀꯅꯤꯕ ꯃꯁꯤꯒꯤ ꯃꯐꯝ ꯑꯁꯦ ꯀꯔꯝꯕ ꯃꯐꯝꯅꯣ ꯍꯥꯏꯕꯗꯣ ꯃꯤꯌꯥꯝꯅ ꯈꯪꯕꯤꯔꯒꯗꯤ ꯀꯃꯦꯟꯠ ꯁꯦꯛꯁꯟꯗ ꯀꯃꯦꯟꯠ ꯇꯧꯗꯨꯅ ꯇꯥꯛꯄꯤꯔꯛꯎꯕ ꯑꯍꯥꯟꯕꯗ ꯑꯣꯏꯅ ꯑꯩꯒꯤ ꯚ꯭ꯌꯨꯋꯔꯁ ꯑꯃꯁꯨꯡ ꯑꯩꯒꯤ ꯁꯕꯁꯀ꯭ꯔꯥꯏꯕꯔ ꯃꯌꯥꯝꯕꯨ ꯑꯩꯅ ꯏꯀꯥꯏ ꯈꯨꯝꯅꯖꯔꯤ ꯉꯁꯤꯁꯨ ꯑꯩꯈꯣꯏꯒꯤ ꯏꯄꯥ ꯏꯄꯨ ꯑꯍꯜ ꯂꯃꯟꯒꯤ ꯇꯥꯛꯄꯤ ꯇꯝꯕꯤꯔꯛꯄꯒ ꯂꯣꯏꯅꯅ ꯑꯩꯅ ꯅꯨꯡꯁꯤꯈ꯭ꯔꯕ ꯋꯥꯔꯤ ꯑꯃ ꯄꯨꯗꯨꯅ ꯂꯥꯛꯆꯔꯤ ꯋꯥꯔꯤ ꯑꯁꯦ ꯃꯤꯌꯥꯝꯅ ꯂꯣꯏꯗ꯭ꯔꯤ ꯐꯥꯎꯕ ꯐꯖꯅ ꯑꯃꯨꯛꯇꯪ ꯃꯤꯠꯌꯦꯡ ꯇꯥꯕꯤꯌꯨ ꯑꯩꯈꯣꯏꯒꯤ ꯅꯨꯄꯤ ꯃꯆꯥ ꯑꯃ ꯀꯣ ꯃꯥꯁꯦ ꯂꯩꯁꯥꯕꯤ ꯐꯥꯔꯗꯨꯅꯀꯣ ꯍꯥꯏꯕꯗꯤ ꯊꯥꯖ ꯌꯣꯟꯖꯕꯒꯤ ꯃꯇꯝ ꯌꯧꯔꯦꯕ ꯃꯃꯥ ꯃꯄꯥ ꯑꯁꯤꯅꯀꯣ ꯃꯥꯒꯤ ꯍꯥꯏꯅ ꯁꯤꯡꯅꯕꯅꯦꯕ ꯍꯥꯏꯅ ꯁꯤꯡꯅꯔꯕ ꯃꯇꯨꯡꯗꯀꯣ ꯅꯨꯄꯤ ꯑꯁꯤꯅ ꯃꯃꯥ ꯃꯄꯥ ꯑꯁꯤꯗ ꯍꯥꯏꯕꯅꯦꯕ ꯅꯨꯄꯤ ꯑꯁꯤꯅ ꯄꯥꯝꯖꯕ ꯍꯥꯏꯕꯕꯨ ꯃꯥꯒꯤ ꯑꯣꯏꯒꯗꯧꯕ ꯃꯥꯒꯤ ꯅꯨꯄꯥ ꯃꯥꯒꯤ ꯃꯄꯨꯔꯣꯏꯕꯗꯣ ꯒ꯭ꯌꯥꯟ ꯇꯥꯕ ꯍꯥꯏꯕꯗꯤ ꯑꯐ ꯐꯠꯇ ꯈꯪꯕ ꯃꯁꯤꯒꯨꯝꯕ ꯃꯤꯑꯣꯏ ꯑꯃ ꯄꯥꯝꯕꯅꯦꯕ ꯃꯥꯅ ꯃꯃꯥ ꯃꯄꯥꯗꯨꯗ ꯍꯥꯏꯕꯅꯦꯕ ꯐꯔꯦ ꯏꯃꯥ ꯑꯣꯏꯅ ꯍꯥꯏꯕꯗꯣ ꯌꯥꯔꯒꯦ ꯑꯗꯨꯃꯛꯄꯨ ꯅꯨꯄꯥꯗꯣ ꯑꯩꯅ ꯂꯨꯍꯣꯡꯗ꯭ꯔꯤꯉꯩꯗ ꯃꯥꯒ ꯋꯥꯔꯤ ꯈꯖꯤꯛꯇꯪꯗꯤ ꯁꯥꯟꯅꯕ ꯄꯥꯝꯃꯤ ꯑꯃꯨꯛꯇꯪ ꯐꯝꯃꯤꯟꯅꯕ ꯄꯥꯝꯃꯤ ꯃꯁꯤ ꯍꯥꯏꯕꯅꯦꯕ ꯃꯁꯤ ꯍꯥꯏꯔꯕ ꯀꯥꯟꯗ ꯃꯈꯣꯏ ꯑꯅꯤ ꯑꯁꯦ ꯎꯅꯕꯒꯤꯗꯃꯛꯇ ꯑꯩꯈꯣꯏꯒꯤ ꯔꯦꯁꯇꯨꯔꯦꯟꯠ ꯑꯃꯗꯀꯣ ꯃꯈꯣꯏꯒꯤ ꯍꯥꯏꯕꯗꯤ ꯇꯥꯏꯝ ꯇꯦꯕꯜ ꯊꯥꯅꯔꯗꯨꯅ ꯃꯇꯝ ꯂꯦꯞꯅꯔꯗꯨꯅ ꯃꯈꯣꯏ ꯑꯅꯤꯁꯦ ꯎꯅꯕꯅꯦꯕ ꯎꯅꯗ꯭ꯔꯤ ꯃꯃꯥꯡ ꯑꯁꯤꯗ ꯅꯨꯄꯤ ꯑꯁꯤꯅꯀꯣ ꯃꯗꯨꯗꯩꯗꯨꯗ ꯊꯕꯛ ꯇꯧꯕ ꯑꯩꯈꯣꯏꯒꯤ ꯋꯦꯇꯔ ꯑꯩꯈꯣꯏꯒꯤ ꯆꯥꯛ ꯏꯁꯤꯡ ꯌꯦꯟꯕ ꯅꯨꯄꯥ ꯑꯗꯨꯗꯀꯣ ꯍꯥꯏꯕꯗꯤ ꯃꯉꯣꯟꯗꯀꯣ ꯄꯩꯁꯥ ꯄꯤꯁꯜꯂꯒ ꯃꯥꯅ ꯍꯥꯏꯕꯅꯦꯕ ꯌꯦꯡꯉꯨ ꯉꯁꯤ ꯑꯩꯒꯤ ꯃꯅꯥꯛꯇ ꯐꯝꯒꯗꯧꯔꯤꯕ ꯅꯨꯄꯥ ꯑꯁꯦ ꯅꯪꯅ ꯍꯣꯔꯦꯟ ꯁꯥꯔꯚꯤꯁ ꯇꯧꯕ ꯂꯥꯛꯄꯗ ꯆꯥꯛ ꯏꯁꯤꯡ ꯄꯨꯊꯣꯛꯇꯅ ꯂꯥꯛꯄꯗꯀꯣ ꯃꯥꯒꯤ ꯃꯊꯛꯇꯀꯣ ꯀꯔꯤꯒꯨꯝꯕ ꯑꯃ ꯍꯦꯟꯖꯥꯡꯒꯤ ꯃꯍꯤ ꯈꯪꯗꯦ ꯀꯔꯤꯒꯨꯝꯕ ꯏꯁꯤꯡ ꯈꯪꯗꯦ ꯊꯥꯗꯒꯗꯕꯅꯤ ꯃꯁꯤ ꯍꯥꯏꯕꯅꯦꯕꯀꯣ ꯃꯁꯤ ꯍꯥꯏꯕꯒꯤ ꯃꯇꯨꯡ ꯏꯟꯅꯀꯣ ꯉꯁꯥꯏꯒꯤ ꯅꯨꯄꯥ ꯑꯗꯣ ꯂꯥꯛꯂꯦ ꯃꯈꯣꯏ ꯑꯅꯤꯁꯦ ꯋꯥꯔꯤ ꯁꯥꯟꯅꯔꯦꯕꯀꯣ ꯑꯣꯔꯗꯔꯒ ꯇꯧꯅꯔꯕ ꯃꯇꯨꯡꯗꯀꯣ ꯉꯁꯥꯏꯒꯤ ꯋꯦꯇꯔ ꯑꯗꯨꯅꯀꯣ ꯆꯥꯛ ꯏꯁꯤꯡ ꯄꯨꯊꯣꯛꯇꯨꯅ ꯂꯥꯛꯄꯅꯦꯕ ꯆꯥꯛ ꯏꯁꯤꯡ ꯄꯨꯊꯣꯛꯇꯨꯅ ꯂꯥꯛꯄꯁꯤꯗ ꯋꯦꯇꯔ ꯑꯗꯨꯅ ꯈꯪꯅꯀꯣ ꯉꯁꯥꯏꯒꯤ ꯅꯨꯄꯥ ꯑꯗꯨꯒꯤꯀꯣ ꯃꯊꯛꯇꯀꯣ ꯏꯁꯤꯡ ꯊꯥꯗꯕꯅꯦꯕ ꯏꯁꯤꯡ ꯊꯥꯗꯔꯕ ꯀꯥꯟꯗ ꯉꯁꯥꯏꯒꯤ ꯅꯨꯄꯥ ꯑꯗꯣ ꯁꯥꯎꯔꯗꯨꯅ ꯋꯦꯇꯔ ꯑꯗꯨꯗꯀꯣ ꯊꯤꯅ ꯆꯩꯔꯦꯕ ꯃꯥꯒꯤ ꯋꯥꯈꯜꯗ ꯑꯂꯥꯛꯄ ꯍꯥꯏꯕꯗꯤ ꯍꯩꯍꯩꯗꯕ ꯋꯥꯍꯩ ꯀꯌꯥ ꯑꯃ ꯍꯥꯏꯗꯨꯅ ꯆꯩꯔꯦꯕꯀꯣ ꯆꯩꯔꯕ ꯀꯥꯟꯗꯀꯣ ꯅꯨꯄꯤ ꯑꯗꯣ ꯒ꯭ꯌꯥꯟ ꯇꯥꯔꯦꯕ ꯅꯨꯄꯥ ꯑꯗꯨꯒꯤꯀꯣ ꯋꯥꯍꯩ ꯋꯥꯉꯥꯡ ꯁꯉꯥꯡ ꯃꯥꯅ ꯉꯥꯡꯂꯤꯕ ꯋꯥꯉꯥꯡꯁꯤꯡꯗꯣ ꯃꯗꯨ ꯇꯥꯔꯕ ꯀꯥꯟꯗꯀꯣ ꯉꯁꯥꯏꯒꯤ ꯅꯨꯄꯤ ꯑꯗꯨꯅꯀꯣ ꯅꯨꯄꯥ ꯑꯗꯨꯗ ꯍꯥꯏꯕꯅꯦꯕ ꯌꯦꯡꯉꯨ ꯑꯩ ꯅꯪꯒ ꯂꯩꯃꯤꯟꯅꯕ ꯂꯨꯍꯣꯡꯕꯁꯦ ꯑꯩ ꯉꯝꯂꯔꯣꯏ ꯃꯁꯤ ꯍꯥꯏꯔꯒꯀꯣ ꯅꯨꯄꯤ ꯑꯗꯣ ꯆꯠꯈꯤꯕꯅꯦꯕ ꯃꯁꯤꯒꯤ ꯄꯤꯛꯂꯕ ꯋꯥꯔꯤ ꯑꯁꯦ ꯃꯁꯤꯗꯩꯁꯤꯗ ꯇꯝꯖꯅꯤꯡꯉꯥꯏꯁꯦ ꯀꯔꯤꯅꯣ ꯍꯥꯏꯕꯁꯦ ꯑꯃꯨꯛꯇꯪ ꯐꯖꯅ ꯃꯨꯟꯅ ꯇꯥꯕꯤꯌꯨꯕ ꯅꯪ ꯈꯟꯗꯨꯅ ꯌꯦꯡꯉꯨꯕ ꯅꯪ ꯑꯩꯒꯤ ꯄꯨꯟꯁꯤꯗꯀꯣ ꯅꯈꯣꯏꯅ ꯅꯨꯡꯁꯤꯅꯔꯤꯕꯤ ꯃꯗꯨꯒꯤ ꯃꯔꯛꯇꯁꯨꯀꯣ ꯃꯤꯑꯣꯏ ꯃꯌꯥꯝ ꯑꯃ ꯂꯩꯕꯀꯣ ꯅꯪꯉꯣꯟꯗ ꯍꯥꯏꯔꯝꯕ ꯌꯥꯏꯕ ꯑꯩ ꯅꯪꯕꯨ ꯃꯇꯝ ꯄꯨꯝꯕꯗ ꯅꯨꯡꯁꯤꯗꯨꯅ ꯆꯠꯀꯅꯤ ꯑꯩ ꯅꯪꯕꯨ ꯃꯇꯝ ꯄꯨꯝꯕꯗ ꯅꯨꯡꯁꯤꯒꯅꯤ ꯅꯪꯉꯣꯟꯗ ꯋꯥꯍꯜꯂꯣꯏ ꯅꯪꯕꯨ ꯅꯨꯡꯉꯥꯏꯅ ꯊꯝꯒꯅꯤ ꯍꯥꯏꯕ ꯅꯪ ꯈꯟꯗꯨꯅ ꯌꯦꯡꯉꯨꯕ ꯉꯁꯥꯏꯒꯤ ꯅꯨꯄꯥ ꯍꯥꯏꯕꯗꯤ ꯋꯦꯇꯔꯅ ꯃꯥꯒꯤ ꯃꯊꯛꯇ ꯏꯁꯤꯡ ꯈꯖꯤꯛꯇꯪ ꯍꯩꯖꯟꯕ ꯑꯗꯨꯗ ꯃꯥꯅ ꯍꯥꯏꯕꯗꯤ ꯃꯥꯒꯤ ꯋꯥꯉꯥꯡ ꯁꯉꯥꯡ ꯃꯥꯅ ꯊꯤꯅ ꯆꯩꯔꯤꯕꯁꯤꯡꯗꯣ ꯍꯌꯦꯡ ꯅꯪꯅ ꯃꯥꯒ ꯂꯩꯕꯤꯅꯔꯕ ꯀꯥꯟꯗ ꯀꯔꯤꯒꯨꯝꯕ ꯃꯇꯝꯗ ꯅꯈꯣꯏ ꯑꯅꯤ ꯁꯥꯎꯅꯔꯦ ꯈꯜꯂꯁꯤꯕ ꯃꯇꯝ ꯑꯗꯨꯗ ꯅꯪꯉꯣꯟꯗ ꯐꯨꯅ ꯆꯩꯅ ꯇꯧꯔꯣꯏ ꯍꯥꯏꯕ ꯂꯩꯕ꯭ꯔꯕ ꯔꯦꯁꯄꯦꯛ ꯍꯥꯏꯕ ꯔꯦꯁꯄꯦꯛꯁꯦ ꯀꯔꯤꯒꯨꯝꯕ ꯃꯤꯑꯣꯏ ꯑꯃꯅꯀꯣ ꯔꯦꯁꯄꯦꯛ ꯊꯝꯗꯨꯅ ꯆꯠꯂꯒꯗꯤꯀꯣ ꯃꯤꯑꯣꯏ ꯈꯨꯗꯤꯡꯃꯛꯇꯀꯣ ꯃꯤꯑꯣꯏ ꯑꯗꯨꯅ ꯔꯦꯁꯄꯦꯛ ꯊꯝꯗꯨꯅ ꯆꯠꯀꯅꯤꯕ ꯑꯩꯈꯣꯏꯒꯤ ꯑꯐꯕ ꯃꯤ ꯍꯥꯏꯕꯁꯤꯗꯤꯀꯣ ꯃꯇꯝ ꯄꯨꯝꯕꯗ ꯃꯤꯑꯣꯏ ꯄꯨꯝꯕꯒꯤ ꯐꯅꯅ ꯈꯟꯒꯅꯤꯕ
नंगी ममांगदना नंगोंदना ngasi nungsi chana nungsi wari kya ama saduna nangona nungsi hairiba pami hairiba nangbu nungai yai phana thamgani hairiba do madu miyoi adugi maramda habidi miyoi ado phai phatte khangning labadi ko masi gumba changyeng kya singse yengduna yenguba kari gumba nangna masi gumba changyeng ase yengba ngamdragadi ko nang miyoi adugi maramda thigatluba laikai thangnaba miyoi singda karamba bebhar chatli miyoi singa karamba mongda wari sanai mama mapa buluna tawbra mayumgi awat apa kamasak khangbra machan mayamba singbu luna tawbra respect tawduna chatbra masi gumba kya ase yengduna chatluba kari gumba ko mama mapa gi awaba ukhang masak khangdraba mama mapa bu respect tawduna chatraba machan machabu respect tawduna chatraba miyoi aduna nangonda nungsi pami nangbu nungsi na nungai na thamgani haragadi ko kaidongai ta thajarunuba respect haiba respect se kari gumba miyoi ama khakta da piba yaba nateba respect tawragadi miyoi pumba se respect tawpam thoiba masi haraga ngasigi wari ase mata asida loisenjare kari gumba wari asina nungai bi tholagdi miyam nungsi bino channel ase subscribe tawgram thengna se gi mathangi video da matamadu phawgi damakta kainarasi bye bye